ꯑꯍꯥꯟꯕꯗ ꯃꯔꯨꯑꯣꯏꯕ ꯄꯥꯎ꯫ ꯀꯥꯡꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯇꯣꯛꯄ ꯂꯤꯌꯥꯡꯃꯥꯏ ꯅꯥꯒꯥ ꯚꯤꯂꯦꯖ ꯀꯨꯀꯤ ꯃꯤꯂꯤꯇꯦꯟꯠꯁꯤꯡ ꯑꯣꯏꯒꯅꯤ ꯊꯥꯖꯕ ꯀꯥꯡꯕꯨ ꯑꯃꯅ ꯌꯨꯝ ꯃꯥꯄꯟ ꯃꯩ ꯊꯥꯔꯝꯂꯦ ꯍꯥꯏꯔꯤ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯀꯥꯡꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯀꯥꯂꯥꯄꯍꯥꯔ ꯑꯃꯗꯤ ꯇꯨꯝꯅꯧꯄꯣꯛꯄꯤ ꯑꯅꯤꯒꯤ ꯃꯔꯛꯇ ꯂꯩꯕ ꯇꯣꯛꯄ ꯂꯤꯌꯥꯡꯃꯥꯏ ꯅꯥꯒꯥ ꯚꯤꯂꯦꯖ ꯀꯨꯀꯤ ꯃꯤꯂꯤꯇꯦꯟꯠꯁꯤꯡ ꯑꯣꯏꯒꯅꯤ ꯊꯥꯖꯕ ꯀꯥꯡꯕꯨ ꯑꯃꯅ ꯌꯨꯝ ꯃꯥꯄꯟ ꯃꯩ ꯊꯥꯔꯝꯂꯦ ꯍꯥꯏꯔꯤ꯫ ꯊꯧꯗꯣꯛ ꯑꯁꯤ ꯉꯔꯥꯡ ꯅꯨꯃꯤꯗꯥꯡ ꯄꯨꯡ 10ꯔꯣꯝ ꯇꯥꯔꯛꯄ ꯑꯗꯨꯋꯥꯏꯗ ꯈꯨꯠꯂꯥꯏ ꯄꯥꯏꯕ ꯀꯨꯀꯤ ꯃꯤꯂꯤꯇꯦꯟꯠ ꯑꯣꯏꯒꯅꯤ ꯊꯥꯖꯕꯁꯤꯡ ꯑꯗꯨꯅ ꯅꯣꯡꯃꯩ ꯀꯥꯞ ꯀꯥꯞꯇꯨꯅ ꯂꯥꯛꯂꯒ ꯈꯨꯟꯖꯥꯁꯤꯡ ꯑꯗꯨ ꯌꯨꯝ ꯌꯨꯝꯗꯒꯤ ꯇꯥꯟꯊꯣꯛꯂꯕ ꯃꯇꯨꯡꯗ ꯌꯨꯝꯁꯤꯡ ꯑꯗꯨ ꯃꯩ ꯊꯥꯔꯝꯕꯅꯤ ꯍꯥꯏꯔꯤ꯫ ꯊꯧꯗꯣꯛ ꯊꯣꯛꯐꯝ ꯑꯗꯨꯗꯒꯤ ꯏꯔꯥꯞ ꯂꯥꯞꯇꯅ CRPFꯀꯤ 112ꯁꯨꯕ ꯕꯠꯇꯥꯂꯤꯌꯟꯒꯤ ꯀꯝꯄꯦꯅꯤ ꯑꯃꯁꯨ ꯂꯩ ꯍꯥꯏꯔꯤ꯫ ꯑꯗꯨꯕꯨ ꯃꯈꯣꯏꯅ ꯌꯨꯝ ꯃꯩ ꯊꯥꯕ ꯍꯧꯔꯛꯂꯕꯁꯨ ꯀꯔꯤꯁꯨ ꯇꯧꯗꯅ ꯌꯦꯡꯗꯨꯅ ꯂꯩꯈꯤ ꯍꯥꯏꯔꯤ꯫ ꯊꯧꯗꯣꯛ ꯑꯗꯨꯗ ꯃꯔꯝ ꯑꯣꯏꯔꯒ ꯇꯣꯛꯄ ꯈꯨꯟꯒꯤ ꯈꯨꯟꯖꯥ 50ꯔꯣꯝ ꯂꯥꯟꯖꯤꯟꯅꯗꯨꯅ ꯀꯥꯂꯥꯄꯍꯥꯔ ꯍꯥꯏ ꯁ꯭ꯀꯨꯜꯗ ꯆꯪꯖꯐꯝ ꯂꯧꯗꯨꯅ ꯂꯩꯈ꯭ꯔꯦ ꯍꯥꯏꯔꯤ꯫ ꯊꯧꯗꯣꯛ ꯑꯗꯨ ꯀꯅꯥꯅ ꯀꯔꯤꯒꯤꯗꯃꯛ ꯆꯠꯊꯔꯝꯕꯅꯣ ꯍꯥꯏꯕꯗꯨ ꯑꯣꯐꯤꯁꯤꯌꯦꯜ ꯑꯣꯏꯅ ꯈꯪꯍꯜꯂꯛꯄꯗꯤ ꯂꯩꯇ꯭ꯔꯤ꯫ ꯊꯧꯗꯣꯛ ꯑꯗꯨꯕꯨ ꯂꯤꯌꯥꯡꯃꯩ ꯅꯥꯒꯥ ꯀꯥꯎꯟꯁꯤꯜꯅ ꯑꯀꯟꯕ ꯃꯑꯣꯡꯗ ꯀꯟꯗꯦꯝ ꯇꯧꯔꯛꯂꯤ꯫ ꯊꯧꯗꯣꯛ ꯑꯗꯨꯗ ꯆꯦꯟꯅꯔꯤꯕꯁꯤꯡ ꯐꯥꯗꯨꯅ ꯆꯩꯔꯥꯛ ꯄꯤꯒꯗꯕꯅꯤ, ꯃꯐꯝ ꯑꯗꯨꯗ ꯑꯍꯦꯟꯕ ꯁꯦꯀ꯭ꯌꯨꯔꯤꯇꯤ ꯊꯝꯒꯗꯕꯅꯤ ꯑꯃꯗꯤ ꯑꯋꯥꯕ ꯇꯥꯔꯕꯁꯤꯡꯒꯤꯗꯃꯛ ꯂꯩꯉꯥꯛꯅ ꯂꯧꯈꯠꯐꯝ ꯊꯣꯛꯄ ꯊꯕꯛ ꯂꯧꯈꯠꯀꯗꯕꯅꯤ ꯍꯥꯏꯔꯤ꯫ ꯖꯤꯔꯤꯕꯥꯝꯗꯒꯤ ꯏꯝꯐꯥꯜ ꯇꯝꯅ ꯀꯟꯚꯣꯏ ꯁꯤꯖꯤꯟꯅꯗꯨꯅ ꯇꯥꯇꯥ ꯒꯥꯔꯤ ꯀꯌꯥ ꯄꯨꯊꯣꯛꯂꯤꯕ ꯑꯁꯤꯒꯤ ꯃꯊꯛꯇ ꯑꯍꯦꯟꯕ ꯁ꯭ꯄꯦꯁꯦꯜ ꯀꯟꯚꯣꯏ ꯁꯤꯖꯤꯟꯅꯗꯨꯅ ꯒꯥꯔꯤꯁꯤꯡ ꯄꯨꯊꯣꯛꯄꯤꯌꯨ ꯍꯥꯏꯅ ꯖꯤꯔꯤꯕꯥꯝꯒꯤ ꯕꯥꯕꯨꯄꯥꯔꯥꯗ ꯂꯩꯕ All Jiribam Road Transport Drivers Union, AJRTDUꯒꯤ entry ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯃꯗ ꯗ꯭ꯔꯥꯏꯚꯔꯁ ꯌꯨꯅꯤꯌꯟꯒꯤ ꯁꯦꯀ꯭ꯔꯦꯇꯔꯤ KH ꯒꯣꯄꯦꯁꯣꯔꯅ ꯍꯥꯏꯈ꯭ꯔꯦ꯫ ꯃꯥꯅ ꯃꯈꯥ ꯇꯥꯔꯗꯨꯅ ꯀꯟꯚꯣꯏ ꯑꯅꯤꯅ ꯏꯝꯐꯥꯜ ꯇꯝꯅ ꯄꯨꯒꯅꯤ ꯇꯧꯔꯝꯂꯒ ꯈꯪꯍꯧꯗꯅ ꯀꯟꯚꯣꯏ ꯑꯃ ꯀꯦꯟꯁꯦꯜ ꯇꯧꯔꯛꯈꯤ꯫ ꯃꯇꯨꯡꯗ ꯖꯤꯔꯤꯕꯥꯝ ꯄꯨꯂꯤꯁꯀꯤ ꯃꯀꯣꯛ ꯊꯣꯡꯕꯁꯤꯡꯅ ꯂꯩꯉꯥꯡꯄꯣꯛꯄꯤꯗ ꯂꯥꯛꯇꯨꯅ ꯊꯦꯡꯂꯕꯁꯨ ꯊꯦꯡꯅ ꯅꯨꯡꯊꯤꯜ ꯄꯨꯡ 2:30ꯗ ꯒꯥꯔꯤꯁꯤꯡ ꯑꯅꯤꯁꯨꯕ ꯑꯣꯏꯅ ꯏꯝꯐꯥꯜ ꯇꯝꯅ ꯈꯣꯡꯁꯥꯟꯈ꯭ꯔꯦ꯫ ꯇ꯭ꯔꯥꯟꯁꯄꯣꯔꯇꯔ ꯗ꯭ꯔꯥꯏꯚꯔ ꯀꯥꯎꯟꯁꯤꯜꯅ ꯊꯣꯛꯈꯤꯕ ꯆꯦꯔꯣꯜꯒꯤ ꯃꯇꯨꯡ ꯏꯟꯅ ꯅꯨꯃꯤꯠ 4-5ꯅꯤꯒꯤ ꯃꯅꯨꯡꯗ ꯖꯤꯔꯤꯕꯥꯝꯗ ꯄꯟꯗꯨꯅ ꯂꯩꯔꯤꯕ ꯂꯣꯗꯦꯗ ꯇ꯭ꯔꯛ ꯃꯌꯥꯝ ꯑꯁꯤ ꯄꯨꯊꯣꯛꯄꯤꯗ꯭ꯔꯕꯗꯤ ꯗ꯭ꯔꯥꯏꯚꯔꯁꯤꯡꯅ ꯀꯟꯚꯣꯏ ꯌꯥꯎꯕ ꯌꯥꯎꯗꯕ ꯊꯤꯗꯅ ꯏꯝꯐꯥꯜ ꯇꯝꯅ ꯒꯥꯔꯤ ꯊꯧꯖꯤꯜꯂꯒꯅꯤ꯫ ꯍꯥꯏꯔꯤꯕ ꯋꯥꯐꯝ ꯑꯁꯤ All Jiribam Road Transport Drivers Unionꯅꯁꯨ support ꯇꯧꯔꯤ꯫ ꯂꯣꯏꯅꯅ ꯄꯨꯊꯣꯛꯂꯤꯕ ꯀꯟꯚꯣꯏ ꯃꯁꯤꯡ ꯑꯁꯤꯅꯗꯤ ꯖꯤꯔꯤꯕꯥꯝꯗ ꯄꯟꯗꯨꯅ ꯂꯩꯔꯤꯕ ꯒꯥꯔꯤꯁꯤꯡ ꯄꯨꯊꯣꯛꯄ ꯂꯣꯏꯒꯅꯤ ꯊꯥꯖꯗꯦ꯫ ꯃꯔꯝ ꯑꯁꯤꯅ ꯁ꯭ꯄꯦꯁꯦꯜ ꯀꯟꯚꯣꯏ ꯁꯤꯖꯤꯟꯅꯗꯨꯅ ꯄꯨꯊꯣꯛꯄꯤꯌꯨ ꯍꯥꯏꯅ ꯌꯨꯅꯤꯌꯟꯒꯤ ꯃꯥꯏꯀꯩꯗꯒꯤ ꯂꯩꯉꯥꯛꯇ ꯑꯥꯄꯤꯜ ꯇꯧꯔꯛꯂꯤ꯫ TDCꯅ ꯇ꯭ꯔꯥꯟꯁꯄꯣꯔꯇꯔ ꯗ꯭ꯔꯥꯏꯚꯔ ꯀꯥꯎꯟꯁꯤꯜꯅ ꯊꯣꯛꯈꯤꯕ ꯆꯦꯔꯣꯜ ꯑꯃꯒꯤ ꯃꯇꯨꯡ ꯏꯟꯅ ꯅꯨꯃꯤꯠ 4-5ꯅꯤꯒꯤ ꯃꯅꯨꯡꯗ ꯖꯤꯔꯤꯕꯥꯝꯗ ꯄꯟꯗꯨꯅ ꯂꯩꯔꯤꯕ ꯒꯥꯔꯤ ꯂꯣꯗꯦꯗ ꯇ꯭ꯔꯛ ꯃꯌꯥꯝꯁꯤ ꯆꯤꯡꯊꯣꯛꯇ꯭ꯔꯒꯗꯤ ꯀꯟꯚꯣꯏ ꯌꯥꯎꯕ ꯌꯥꯎꯗꯕ ꯊꯤꯗꯅ ꯏꯝꯐꯥꯜ ꯇꯝꯅ ꯒꯥꯔꯤ ꯊꯧꯖꯤꯜꯂꯒꯅꯤ ꯍꯥꯏꯔꯤꯕ ꯁ꯭ꯇꯦꯠꯃꯦꯟ ꯑꯁꯤ ꯑꯩꯈꯣꯏ All Jiribam Road Transport Drivers Unionꯒꯤ ꯃꯥꯏꯀꯩꯗꯒꯤ ꯁꯄꯣꯔꯠ ꯇꯧꯏ꯫ ꯗꯤꯡꯒꯥꯡꯂꯨꯡ ꯒꯥꯡꯃꯩ, MLA 54 Nungba Assembly Constituency ꯑꯃꯗꯤ Chairman of the Hill Areas Committee, HACꯅ ꯉꯁꯤ ꯍꯔ ꯘꯔ ꯇꯤꯔꯪꯒꯥ ꯌꯥꯇ꯭ꯔꯥꯒꯤ ꯊꯧꯔꯝ ꯂꯣꯡꯃꯥꯏ ꯅꯣꯅꯦ ꯗꯤꯁꯇ꯭ꯔꯤꯛ ꯍꯦꯗꯀ꯭ꯋꯥꯔꯇꯔꯁꯇ ꯄꯥꯡꯊꯣꯛꯀꯗꯧꯔꯤꯕ 80ꯁꯨꯕ ꯏꯟꯗꯤꯄꯦꯟꯗꯦꯟꯁ ꯗꯦꯒ ꯃꯔꯤ ꯂꯩꯅꯅ ꯍꯧꯗꯣꯛꯈ꯭ꯔꯦ꯫ ꯚꯥꯔꯇꯤꯌ ꯖꯅꯇꯥ ꯄꯥꯔꯇꯤ, BJP, ꯅꯨꯡꯕꯥ ꯃꯟꯗꯜꯅ BJP development committee ꯂꯣꯡꯃꯥꯏꯒ ꯈꯨꯠꯁꯝꯅꯅ ꯁꯤꯟꯗꯨꯅ ꯄꯥꯡꯊꯣꯛꯄ ꯊꯧꯔꯝ ꯑꯗꯨꯗ ꯗꯤꯄꯥꯔꯠꯃꯦꯟꯇꯦꯜ ꯑꯣꯐꯤꯁꯤꯌꯦꯜ ꯑꯃꯗꯤ ꯁ꯭ꯇꯥꯐ, ꯅꯣꯅꯦ ꯗꯤꯁꯇ꯭ꯔꯤꯛ BJPꯒꯤ ꯃꯀꯣꯛ ꯊꯣꯡꯕ ꯃꯤꯑꯣꯏ ꯑꯃꯗꯤ ꯋꯥꯔꯀꯔ, ꯅꯨꯡꯕꯥ ꯃꯟꯗꯜꯒꯤ ꯂꯨꯆꯤꯡꯕꯤ, ꯑꯀꯣꯏꯕ ꯁ꯭ꯀꯨꯜꯒꯤ ꯑꯣꯖꯥ ꯑꯃꯗꯤ ꯃꯍꯩꯔꯣꯏꯁꯤꯡ, ꯂꯣꯏꯅꯅ ꯂꯝꯗꯝ ꯑꯗꯨꯒꯤ ꯃꯤꯑꯣꯏ ꯀꯌꯥꯅ ꯁꯔꯨꯛ ꯌꯥꯈꯤ꯫ ꯔꯦꯂꯤ ꯑꯗꯨ ꯂꯣꯡꯃꯥꯏ ꯀꯃꯟ ꯒ꯭ꯔꯥꯎꯟꯗꯒꯤ ꯍꯧꯔꯒ ꯂꯣꯡꯃꯥꯏ ꯕꯖꯥꯔ, ꯅꯦꯁꯅꯦꯜ ꯍꯥꯏꯋꯦ 37ꯗ ꯋꯥꯔꯜꯒꯤ ꯈ꯭ꯋꯥꯏꯗꯒꯤ ꯋꯥꯡꯕ ꯔꯦꯜꯋꯦ ꯕ꯭ꯔꯤꯖ ꯃꯅꯥꯛꯇ ꯂꯩꯕ ꯂꯨꯈꯝꯕꯤ ꯃꯥꯔꯀꯦꯠ ꯀꯝꯄ꯭ꯂꯦꯛꯁꯇ ꯂꯥꯛꯂꯒ ꯂꯣꯡꯃꯥꯏ ꯕꯖꯥꯔ ꯁꯦꯠꯇ ꯂꯣꯏꯁꯤꯟꯈꯤ꯫ ꯁꯔꯨꯛ ꯌꯥꯈꯤꯕꯁꯤꯡꯅ ꯅꯦꯁꯅꯦꯜ ꯇ꯭ꯔꯥꯏꯀꯂꯔ ꯄꯥꯏꯗꯨꯅ patriotic slogan, "We love India, long live India, our tricolor, our pride" ꯍꯥꯏꯕꯅꯆꯤꯡꯕ ꯁ꯭ꯂꯣꯒꯥꯟꯁꯤꯡ ꯂꯥꯎꯈꯤ꯫ ꯇꯨꯡꯗ ꯂꯣꯡꯃꯥꯏ ꯕꯖꯥꯔ ꯁꯦꯠꯇ ꯇꯣꯉꯥꯟ ꯇꯣꯉꯥꯟꯕ ꯃꯔꯨꯑꯣꯏꯕ ꯃꯤꯑꯣꯏꯁꯤꯡꯅ ꯋꯥꯐꯝ ꯀꯌꯥ ꯐꯣꯡꯗꯣꯛꯅꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇ ꯂꯧꯖꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grit. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯃꯈꯥ ꯇꯥꯕ ꯄꯥꯎꯗ, ꯉꯁꯤꯗꯤ ꯑꯩꯈꯣꯏꯒꯤ ꯏꯔꯝꯗꯝ ꯑꯁꯤ ꯃꯤꯇꯣꯞꯁꯤꯡꯅ ꯈꯨꯜꯂꯤꯡꯕ, ꯃꯤꯇꯣꯞꯁꯤꯡꯅ ꯌꯣꯠꯁꯤꯟꯈ꯭ꯔꯒꯅꯤ ꯍꯥꯏꯕꯒꯤ ꯑꯆꯧꯕ ꯁꯤꯡꯅꯕ ꯑꯃꯅ ꯑꯩꯈꯣꯏꯒꯤ ꯃꯥꯡꯗ ꯇꯥꯗꯨꯅ ꯂꯩꯔꯕ ꯈꯨꯟꯅꯥꯏ ꯑꯃ ꯑꯣꯏꯔꯦ꯫ ꯃꯅꯤꯄꯨꯔꯗꯁꯨ ꯏꯟꯗꯤꯌꯥꯒ ꯌꯨꯝꯂꯣꯟꯅꯕ ꯂꯩꯕꯥꯛꯁꯤꯡ, ꯍꯥꯏꯕꯗꯤ ꯕꯪꯒ꯭ꯂꯥꯗꯦꯁ, ꯃ꯭ꯌꯥꯟꯃꯥꯔ ꯑꯃꯗꯤ ꯅꯦꯄꯥꯜꯅꯆꯤꯡꯕ ꯃꯐꯝ ꯀꯌꯥꯗꯒꯤ ꯃꯤꯇꯣꯞ ꯃꯤꯌꯥꯟꯆꯥꯁꯤꯡ ꯆꯪꯁꯤꯜꯂꯛꯇꯨꯅ ꯃꯅꯤꯄꯨꯔꯒꯤ ꯌꯦꯜꯍꯧꯃꯤꯁꯤꯡꯗ ꯆꯩꯊꯦꯡ ꯄꯤꯔꯛꯄ ꯗꯦꯃꯣꯒ꯭ꯔꯥꯐꯤꯛ ꯏꯝꯕꯦꯂꯦꯟꯁ ꯊꯣꯛꯍꯟꯕꯒꯤ ꯋꯥꯊꯣꯛ ꯑꯁꯤ ꯉꯁꯤ ꯉꯔꯥꯡꯇꯒꯤ ꯑꯣꯏꯕ ꯋꯥꯊꯣꯛ ꯅꯠꯇꯦ ꯍꯥꯏꯅ ꯗꯦꯁꯥꯝꯅ ꯍꯥꯏꯔꯤ꯫ ꯗꯦꯁꯥꯝꯒꯤ ꯆꯦꯔꯣꯜ ꯑꯃꯅ ꯃꯁꯤ ꯌꯥꯝꯅ ꯀꯨꯏꯔꯕ ꯃꯇꯝꯗꯒꯤ ꯊꯣꯛꯇꯨꯅ ꯂꯥꯛꯂꯕ ꯋꯥꯊꯣꯛ ꯑꯃꯅꯤ꯫ ꯃꯔꯝ ꯑꯁꯤꯅ ꯂꯝꯗꯝ ꯑꯁꯤꯗ ꯃꯤꯌꯥꯝꯒꯤ ꯂꯨꯞꯁꯤꯡꯅ ꯍꯧꯈꯤꯕ ꯆꯍꯤ ꯏꯪ 1980ꯗꯒꯤ ꯍꯧꯔꯒ ꯃꯤꯇꯣꯞ ꯃꯤꯌꯥꯟꯆꯥꯁꯤꯡ ꯈꯟꯗꯣꯛꯇꯨꯅ ꯃꯅꯤꯄꯨꯔꯗ ꯂꯩꯔꯤꯕ ꯌꯦꯜꯍꯧꯃꯤꯁꯤꯡ ꯀꯟꯅꯅꯕꯒꯤꯗꯃꯛ ꯑꯆꯦꯠꯄ ꯐꯤꯔꯦꯞ ꯑꯃꯗꯤ ꯈꯣꯡꯊꯥꯡ ꯂꯧꯈꯠꯂꯨ ꯍꯥꯏꯗꯨꯅ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯇ ꯇꯛꯁꯤꯟꯗꯨꯅ ꯂꯥꯛꯂꯤ ꯍꯥꯏꯔꯤ꯫ ꯍꯧꯈꯤꯕ ꯆꯍꯤ 3 ꯃꯦ ꯏꯪ 2023ꯗꯒꯤ ꯏꯂꯤꯒꯦꯜ ꯏꯃꯤꯒ꯭ꯔꯦꯟꯠꯁꯤꯡ ꯑꯁꯤꯕꯨ ꯂꯨꯆꯤꯡꯕ ꯈꯨꯠꯂꯥꯏ ꯄꯥꯏꯕ ꯇꯦꯔꯣꯔꯤꯁꯠꯁꯤꯡꯅ ꯏꯔꯝꯗꯝ ꯑꯁꯤꯒꯤ ꯌꯥꯜꯍꯧꯃꯤ ꯀꯌꯥꯒꯤ ꯃꯌꯨꯝ ꯃꯩ ꯊꯥꯕ, ꯌꯥꯝꯅ ꯇꯝꯊꯤꯕ ꯃꯑꯣꯡꯗ ꯃꯤꯕꯨ ꯍꯥꯠꯄ, ꯇꯨꯞꯄ ꯇꯧꯗꯨꯅ ꯃꯁꯥꯒꯤ ꯃꯔꯝꯗꯝꯗ ꯔꯦꯐ꯭ꯌꯨꯖꯤ ꯑꯃꯒꯨꯝꯅ ꯂꯩꯍꯜꯂꯤ ꯍꯥꯏꯔꯤ꯫ ꯑꯁꯤꯒꯨꯝꯕ ꯆꯩꯔꯛ ꯑꯁꯤꯗ ꯏꯟꯗꯤꯌꯥ ꯒꯚꯔꯟꯃꯦꯟꯠꯅ ꯏꯟꯗꯤꯌꯥ ꯄꯨꯝꯕꯒꯤ ꯑꯣꯏꯅ ꯃꯤꯁꯤꯡ ꯊꯤꯕ ꯃꯇꯝꯗ ꯃꯅꯤꯄꯨꯔꯗꯁꯨ ꯃꯤꯁꯤꯡ ꯊꯤꯒꯅꯤ ꯍꯥꯏꯗꯨꯅ ꯁꯦꯟꯁꯁꯀꯤ ꯊꯧꯔꯥꯡ ꯄꯥꯏꯈꯠꯂꯛꯄ ꯑꯁꯤꯗ Campaign for Just and Fair Delimitation ꯃꯅꯤꯄꯨꯔꯅ ꯏꯔꯝꯗꯝꯗꯒꯤ ꯃꯤꯇꯣꯞꯁꯤꯡ ꯍꯥꯟꯅ ꯈꯟꯗꯣꯛꯂꯕ ꯃꯇꯨꯡ ꯁꯦꯟꯁꯁ ꯄꯥꯡꯊꯣꯛꯄꯤꯌꯨ꯫ No NRC, no census, no IDP settlement, no census ꯈꯣꯜꯂꯥꯎꯒ ꯂꯣꯏꯅꯅ ꯃꯤꯌꯥꯝꯒ ꯂꯣꯏꯅꯅ ꯃꯈꯜ ꯃꯈꯥ ꯀꯌꯥꯒꯤ ꯈꯣꯡꯖꯪ ꯆꯪꯁꯤꯟꯗꯨꯅ ꯂꯥꯛꯂꯦ꯫ ꯃꯤꯌꯥꯝꯒꯤ ꯃꯔꯝ ꯆꯥꯕ ꯏꯍꯧ ꯑꯁꯤꯕꯨ ꯍꯦꯟꯅ ꯄꯥꯛꯊꯣꯛ ꯆꯥꯎꯊꯣꯔꯛꯅꯕ ꯁꯤꯜꯂꯤꯕ ꯂꯩꯉꯥꯛꯂꯣꯏꯁꯤꯡꯒꯤ ꯆꯠꯊꯔꯤꯕ ꯊꯧꯑꯣꯡ ꯑꯁꯤ ꯈꯨꯗꯛꯇ ꯂꯦꯞꯄꯤꯗꯨꯅ ꯃꯤꯌꯥꯝꯒꯤ ꯑꯄꯥꯝꯕꯒꯤ ꯃꯇꯨꯡ ꯏꯟꯅ NRC 1951 updating ꯇꯧꯗꯨꯅ ꯃꯤꯇꯣꯞꯁꯤꯡ ꯈꯟꯗꯣꯛꯂꯕ ꯃꯇꯨꯡꯗ ꯁꯦꯟꯁꯁ ꯄꯥꯡꯊꯣꯛꯅꯕ ꯍꯣꯠꯅꯕꯤꯌꯨ ꯍꯥꯏꯔꯤ꯫ 135ꯁꯨꯕ ꯄꯦꯇ꯭ꯔꯣꯠꯁ ꯗꯦꯒꯤ ꯊꯧꯔꯝꯗ ꯏꯝꯐꯥꯜꯗ ꯑꯃꯗꯤ ꯊꯧꯕꯥꯜꯗ ꯕ꯭ꯂꯗ ꯗꯣꯅꯦꯁꯟ ꯀꯦꯝꯞ ꯄꯥꯡꯊꯣꯛꯀꯅꯤ ꯍꯥꯏꯅ ꯑꯦꯁꯣꯁꯤꯌꯦꯁꯟ ꯑꯣꯐ ꯚꯣꯂꯨꯟꯇꯔꯤ ꯕ꯭ꯂꯗ ꯗꯣꯅꯔꯒꯤ ꯁꯦꯀ꯭ꯔꯦꯇꯔꯤ ꯅꯕꯀꯨꯃꯥꯔꯅ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ 135ꯁꯨꯕ Patriots Day of Manipur, 13 August 2026 ꯅꯨꯃꯤꯠ ꯑꯁꯤꯗ Association of Voluntary Blood Donor Manipur Thoubal district ꯕ꯭ꯔꯥꯟꯆꯅ voluntary blood donation camp ꯑꯁꯤ ꯏꯝꯐꯥꯜ ꯋꯦꯁ ꯄꯣꯂꯣ ꯒ꯭ꯔꯥꯎꯟ VIP ꯒꯦꯂꯔꯤꯗ ꯑꯃꯗꯤ ꯗꯤꯁꯇ꯭ꯔꯤꯛ ꯄꯨꯂꯤꯁ ꯍꯦꯗꯀ꯭ꯋꯥꯔꯇꯔ ꯊꯧꯕꯥꯜ ꯈꯥꯉꯕꯣꯛꯇ ꯑꯌꯨꯛ ꯄꯨꯡ 10ꯗꯒꯤ ꯅꯨꯃꯤꯠ ꯌꯨꯡꯕ ꯄꯨꯡ 12 ꯐꯥꯎꯕ ꯄꯥꯡꯊꯣꯛꯀꯅꯤ꯫ ꯀꯦꯝꯞ ꯑꯁꯤ District Administration, Imphal West, Manipur Police Headquarter, Mantripukhri, Dhanamanjuri University, National Youth Project, National Youth Awardee Association, RIMS ꯂꯝꯐꯦꯜꯄꯥꯠꯀꯤ Department of Transfusion Medicine, District Hospital ꯊꯧꯕꯥꯜꯒꯤ Blood Centre, Lions Club Thoubal, Mera Yuva Bharat Thoubal, Smart Security Services ꯑꯃꯗꯤ ꯑꯣꯔꯒꯅꯥꯏꯖꯦꯁꯟ ꯀꯌꯥꯒ ꯈꯨꯠꯁꯝꯅꯅ ꯄꯥꯡꯊꯣꯛꯀꯅꯤ꯫ Manipur AIDS Control Society, State Blood Transfusion Councilꯅ support ꯇꯧꯕ ꯀꯦꯝꯞ ꯑꯁꯤꯒꯤ ꯊꯤꯝꯗꯤ One Drop of Humanity, Give Blood, Save Livesꯅꯤ꯫ ꯆꯍꯤ 18ꯗꯒꯤ 60 ꯐꯥꯎꯕ, ꯃꯁꯥꯒꯤ ꯑꯔꯨꯝꯕ 45ꯗꯒꯤ ꯍꯦꯟꯕ, BP normal ꯑꯃꯗꯤ ꯍꯦꯜꯗꯤ ꯑꯣꯏꯕ ꯅꯨꯄꯥ ꯅꯨꯄꯤꯁꯤꯡ ꯏ ꯗꯣꯅꯦꯠ ꯇꯧꯒꯅꯤ ꯍꯥꯏꯈꯤ꯫ ꯑꯦꯁꯣꯁꯤꯌꯦꯁꯟꯅ ꯃꯥꯔꯇꯤꯌꯔꯁꯤꯡꯕꯨ ꯅꯤꯡꯁꯤꯡꯕ ꯑꯃꯗꯤ ꯃꯤꯌꯥꯝꯒꯤ ꯄꯨꯟꯁꯤ ꯀꯟꯕ ꯊꯧꯗꯥꯡꯗ ꯃꯇꯦꯡ ꯄꯥꯡꯅꯕ ꯍꯥꯏꯕ ꯋꯥꯈꯜꯂꯣꯟꯗ ꯀꯦꯝꯞ ꯑꯁꯤ ꯄꯥꯡꯊꯣꯛꯀꯗꯕꯅꯤ꯫ ꯆꯍꯤꯒꯤ ꯑꯣꯏꯕ ꯕ꯭ꯂꯗ ꯗꯣꯅꯦꯁꯟ ꯀꯦꯝꯞ ꯑꯁꯤꯗ ꯃꯤꯌꯥꯝꯅ ꯁꯄꯣꯔꯠ ꯇꯧꯕꯤꯌꯨ ꯍꯥꯏꯈꯤ꯫ ꯑꯩꯈꯣꯏ ꯂꯥꯛꯂꯤꯕ ꯇꯥꯡ 13 ꯁꯒꯣꯜꯁꯦꯟ ꯅꯨꯃꯤꯠ ꯑꯁꯤꯒꯤ ꯑꯌꯨꯛꯀꯤ ꯄꯨꯡ 10ꯗꯒꯤ ꯄꯨꯡ 12 ꯐꯥꯎꯕ ꯄꯣꯂꯣ ꯒ꯭ꯔꯥꯎꯟ VIP gallery Imphal ꯑꯁꯤꯗ ꯗꯤꯄꯥꯔꯠꯃꯦꯟ ꯑꯣꯐ ꯇ꯭ꯔꯥꯟꯁꯐ꯭ꯌꯨꯖꯟ ꯃꯦꯗꯤꯁꯤꯟ ꯔꯤꯝꯁꯀ ꯇꯥꯏ ꯑꯞ ꯇꯧꯔꯒ ꯑꯩꯈꯣꯏ ꯕ꯭ꯂꯗ ꯗꯣꯅꯦꯁꯟ ꯀꯦꯝꯞ ꯑꯃ ꯄꯥꯡꯊꯣꯛꯆꯒꯅꯤ꯫ ꯍꯥꯏꯔꯤꯕ ꯀꯦꯝꯞ ꯑꯁꯤꯗ ꯃꯔꯨꯑꯣꯏꯅ ꯃꯁꯥꯒꯤ ꯆꯍꯤ 18ꯗꯒꯤ 60 ꯐꯥꯎꯕꯒꯤ ꯃꯅꯨꯡꯗ ꯂꯩꯕ ꯅꯨꯄꯥ ꯑꯃꯁꯨꯡ ꯅꯨꯄꯤꯁꯤꯡꯅ ꯃꯁꯥꯒꯤ ꯕꯣꯗꯤ ꯋꯦꯠ, BP normal ꯑꯣꯏꯕ, ꯍꯦꯜꯗꯤ ꯑꯣꯏꯕ ꯃꯤꯑꯣꯏꯁꯤꯡꯅ ꯕ꯭ꯂꯗ ꯗꯣꯅꯦꯁꯟ ꯀꯦꯝꯞ ꯑꯁꯤꯕꯨ ꯁꯔꯨꯛ ꯌꯥꯕꯤꯗꯨꯅ ꯍꯧꯖꯤꯛ ꯍꯧꯖꯤꯛ ꯂꯩꯔꯤꯕ ꯁ꯭ꯇꯦꯠ ꯑꯁꯤꯗ ꯕ꯭ꯂꯗꯀꯤ ꯑꯋꯥꯠꯄ ꯂꯩꯔꯤꯕꯁꯤ ꯈꯔꯗꯪ ꯑꯣꯏꯔꯕꯁꯨ ꯃꯦꯟꯈꯠꯅꯕꯒꯤꯗꯃꯛꯇ ꯑꯩꯈꯣꯏ ꯄꯥꯡꯊꯣꯛꯆꯕ ꯀꯦꯝꯞꯅꯤ꯫ ꯍꯧꯖꯤꯛ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀꯥꯡꯄꯣꯛꯄꯤ ꯄꯨꯂꯤꯁ ꯁ꯭ꯇꯦꯁꯟꯒꯤ ꯃꯅꯨꯡ ꯆꯟꯕ ꯇꯣꯛꯄ ꯂꯤꯌꯥꯡꯃꯥꯏ ꯅꯥꯒꯥ ꯚꯤꯂꯦꯖ ꯀꯨꯀꯤ ꯃꯤꯂꯤꯇꯦꯟꯠꯁꯤꯡ ꯑꯣꯏꯒꯅꯤ ꯊꯥꯖꯕ ꯀꯥꯡꯕꯨ ꯑꯃꯅ ꯌꯨꯝ ꯃꯥꯄꯟ ꯃꯩ ꯊꯥꯔꯝꯂꯦ ꯍꯥꯏꯔꯤ꯫ ꯍꯧꯖꯤꯛ ꯐꯥꯎꯕꯒꯤ ꯑꯣꯏꯅꯗꯤ ISTVꯅ ꯄꯤꯖꯕ ꯄꯥꯎ ꯃꯇꯥꯡꯁꯤ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫